ꯕꯟꯅꯤ ꯈꯪꯗꯕ꯭ꯔꯥ? ꯕꯟ ꯑꯣꯏꯅ ꯇꯥꯈ꯭ꯔꯕ? ꯍꯥ? ꯇꯥꯔꯦ꯫ ꯃꯌꯥꯝꯁꯤ ꯇ꯭ꯔꯣꯡꯂꯥꯎꯕꯤꯗꯅꯦ, ꯍꯧꯖꯤꯛ ꯇ꯭ꯔꯣꯡꯂꯥꯎꯕꯤꯗ ꯃꯤꯆꯝ ꯑꯃ ꯃꯌꯨꯝꯗ ꯊꯕꯛ ꯏꯪꯈꯥꯡ ꯁꯨꯔꯒ ꯂꯩꯖꯕ, ꯂꯧꯎ ꯁꯤꯡꯎ ꯇꯧꯔꯒ ꯂꯩꯖꯕ ꯃꯤ ꯑꯃ ꯄꯨꯂꯤꯁꯅ ꯐꯥꯈꯤꯕꯅꯤ ꯉꯁꯤ ꯑꯌꯨꯛ꯫ ꯃꯌꯥꯝ ꯏꯔꯥꯡ ꯍꯧꯔꯛꯏꯅꯦ ꯇ꯭ꯔꯣꯡꯂꯥꯎꯕꯤꯗ ꯍꯧꯖꯤꯛ꯫ ꯃꯤꯆꯝ ꯐꯥꯈꯤꯕꯒꯤꯅꯦ ꯃꯌꯥꯝ ꯕꯟ ꯇꯧꯔꯤꯁꯦ꯫ ꯏꯆꯝ ꯆꯝꯅ ꯃꯌꯨꯝꯗ ꯊꯕꯛ ꯁꯨꯔ ꯂꯩꯖꯕ ꯃꯤꯅꯦꯕ ꯃꯣꯏꯅ ꯐꯥꯈ꯭ꯔꯤꯁꯦ꯫ ꯃꯈꯥ ꯃꯈꯥ ꯈꯨꯟꯒꯤ ꯑꯉꯥꯡꯐꯥꯎ ꯐꯥꯗ꯭ꯔꯦꯁꯦ꯫ ꯂꯩꯇ ꯂꯥꯏꯔꯕ ꯑꯃ ꯑꯅꯥꯕ ꯄꯨꯈꯠꯂꯦ, ꯂꯥꯌꯦꯡꯕ ꯂꯥꯛꯑꯦ, ꯗꯣꯛꯇꯔ ꯁꯥꯔꯚꯤꯁ ꯇꯧꯗ꯭ꯔꯦ, ꯏꯟ ꯄꯦꯁꯦꯟ ꯅꯠꯇꯅ ꯑꯇꯣꯞꯄ ꯂꯧꯗ꯭ꯔꯦ꯫ ꯑꯅꯧꯕ ꯂꯥꯛꯄꯗ ꯑꯃꯨꯛ ꯁꯤꯔꯦꯅ ꯏꯔꯥꯡ ꯍꯧꯔꯛ ꯇꯥꯔꯒꯗꯤ, ꯑꯗꯨꯗꯤ ꯃꯈꯥ ꯇꯥꯅ ꯑꯗꯨꯝ ꯂꯦꯞꯇꯧꯔꯤꯕ꯭ꯔꯥ ꯍꯥꯏꯕ ꯀꯣꯏꯁꯟꯁꯦ ꯌꯥꯝ ꯆꯥꯎꯅ ꯊꯣꯛꯄ꯫ ꯑꯗꯨꯅ ꯍꯣꯁꯄꯤꯇꯥꯜꯗ ꯃꯤꯗꯤ ꯑꯗꯨꯝ ꯄꯨꯈꯠꯂꯛꯄꯗ ꯑꯁꯤꯕ ꯌꯥꯎꯅꯤ, ꯑꯍꯤꯡꯕ ꯌꯥꯎꯅꯤ, ꯐꯖꯅ ꯂꯥꯌꯦꯡꯈꯤꯕ ꯌꯥꯎꯅꯤ ꯍꯥꯏꯇꯥꯔꯦ꯫ ꯑꯗꯨꯕꯨ ꯑꯁꯤꯕ ꯈꯨꯗꯤꯡꯃꯛ ꯗꯣꯛꯇꯔꯗ ꯇꯥꯏꯅꯒꯅꯤ ꯍꯥꯏꯕꯗꯨꯁꯨ ꯂꯩꯇꯦ꯫ ꯑꯗꯨꯒ ꯗꯣꯛꯇꯔꯅ ꯅꯦꯒ꯭ꯂꯤꯖꯦꯟꯁ ꯆꯥꯔꯛꯄ ꯇꯥꯔꯒꯗꯤ ꯃꯗꯨꯒꯤ ꯃꯅꯨꯡꯗ ꯑꯁꯣꯏꯕ ꯈꯔ ꯂꯩꯕꯗꯒꯤ ꯍꯥꯏꯔꯤꯕ ꯏꯔꯥꯡꯁꯦ ꯂꯥꯛꯄꯅꯤ ꯍꯥꯏꯕꯁꯤꯁꯨ ꯑꯣꯏꯔꯛꯂꯤꯕ ꯐꯤꯕꯝ ꯑꯁꯤꯅ ꯌꯥꯝ ꯆꯥꯎꯅ ꯃꯃꯤ ꯑꯃ ꯑꯩꯈꯣꯏꯗ ꯇꯥꯔꯤ ꯍꯥꯏꯇꯥꯔꯦ꯫ ꯑꯗꯨ ꯑꯩꯅ ꯂꯩꯖꯔꯤꯕ ꯃꯐꯝ ꯑꯁꯤ ꯔꯤꯖꯅꯦꯜ ꯏꯟꯁꯇꯤꯇ꯭ꯌꯨꯠ ꯑꯣꯐ ꯃꯦꯗꯤꯀꯦꯜ ꯁꯥꯏꯟꯁꯦꯁ, ꯔꯤꯝꯁꯀꯤ ꯋꯥꯔꯗꯇꯨꯗꯅꯦ ꯍꯥꯏꯇꯥꯔꯦ꯫ ꯉꯔꯥꯡꯁꯦ ꯊꯣꯛꯍꯟꯅꯤꯡꯗꯕ ꯊꯧꯗꯣꯛ ꯑꯃ ꯊꯣꯛꯈ꯭ꯔꯕ ꯃꯇꯨꯡꯁꯤꯗ ꯍꯥꯏꯔꯤꯕ ꯗꯣꯛꯇꯔ ꯐꯨꯔꯝꯕ ꯑꯗꯨꯒ ꯑꯃꯥꯡ ꯑꯇꯥ ꯈꯔ ꯊꯣꯛꯍꯜꯂꯝꯕꯗꯨꯒ ꯃꯔꯤ ꯂꯩꯅꯅ ꯍꯧꯖꯤꯛꯁꯦ ꯍꯥꯏꯔꯤꯕ ꯔꯤꯝꯁꯀꯤ ꯗꯣꯛꯇꯔꯁꯤꯡꯒꯤ ꯃꯥꯏꯀꯩꯗꯒꯤ, ꯁ꯭ꯇꯥꯐꯁꯤꯡꯒꯤ ꯃꯥꯏꯀꯩꯗꯒꯤ ꯄ꯭ꯔꯣꯇꯦꯁ ꯑꯃ ꯆꯠꯊꯔꯤ꯫ ꯄ꯭ꯔꯣꯇꯦꯁ ꯑꯁꯤ ꯉꯔꯥꯡ ꯗꯣꯛꯇꯔ ꯐꯨꯔꯝꯕꯗ ꯆꯦꯟꯅꯕ ꯀꯜꯄ꯭ꯔꯤꯠ ꯐꯥꯎ ꯍꯥꯏꯕ ꯗꯤꯃꯥꯟ ꯑꯃ ꯇꯥꯜꯂꯤ꯫ ꯑꯅꯤꯁꯨꯕꯗ ꯇꯨꯒꯥꯏ ꯌꯥꯏꯈꯥꯏꯕꯗ ꯆꯦꯟꯅꯔꯝꯕ ꯄꯨꯝꯅꯃꯛ ꯃꯈꯣꯏꯒꯤ ꯃꯊꯛꯇ ꯑꯦꯛꯁꯟ ꯂꯧ ꯍꯥꯏꯕ ꯗꯤꯃꯥꯟꯗꯨ ꯃꯦꯟ ꯑꯣꯏꯅ ꯃꯗꯨꯅꯤ ꯃꯣꯏꯅ ꯇꯥꯜꯂꯤꯁꯦ꯫ ꯑꯗꯨꯒ ꯃꯔꯤ ꯂꯩꯅꯅ ꯃꯗꯨ ꯐꯪꯗ꯭ꯔꯤ ꯐꯥꯎꯕ, ꯗꯤꯃꯥꯟꯗꯨ ꯐꯨꯜꯐꯤꯜ ꯇꯧꯗ꯭ꯔꯤ ꯐꯥꯎꯕꯒꯤ ꯑꯣꯏꯅ ꯍꯥꯏꯔꯤꯕ ꯔꯤꯖꯅꯦꯜ ꯏꯟꯁꯇꯤꯇ꯭ꯌꯨꯠ ꯑꯣꯐ ꯃꯦꯗꯤꯀꯦꯜ ꯁꯥꯏꯟꯁꯦꯁ, ꯔꯤꯝꯁ ꯑꯁꯤ ꯑꯅꯥ ꯂꯥꯌꯦꯡꯒꯤ ꯃꯗꯨꯒꯤ ꯅꯧꯅ ꯄꯨꯈꯠꯂꯛꯀꯗꯧꯔꯤꯕ ꯏꯃꯥꯔꯖꯦꯟꯁꯤ OPD, operation ꯊꯤꯌꯦꯇꯔꯒꯤꯕꯨ ꯑꯣꯏꯔꯣ, ꯃꯗꯨ ꯂꯦꯞꯄꯒꯤ ꯊꯕꯛ ꯑꯗꯨꯅꯤ ꯍꯧꯖꯤꯛ ꯆꯪꯁꯤꯜꯂꯤꯕꯁꯦ꯫ ꯃꯗꯨꯅ ꯃꯔꯝ ꯑꯣꯏꯔꯒ ꯍꯥꯏꯔꯤꯕ ꯋꯥꯔꯗꯀꯤ ꯑꯣꯏꯔꯤꯕ ꯐꯤꯕꯝ ꯑꯁꯤꯅꯤ꯫ ꯈꯣꯡꯖꯪ ꯑꯁꯤꯒꯤ ꯃꯇꯥꯡꯗ ꯃꯤꯌꯥꯝꯗ ꯀꯔꯝꯕ ꯐꯤꯕꯝꯗ ꯂꯩ ꯍꯥꯏꯕꯗꯨ ꯎꯍꯟꯅꯕꯒꯤ ꯈꯨꯗꯣꯡꯆꯥꯕ ꯑꯗꯨ ꯂꯧꯖꯔꯛꯀꯦ꯫ OPD ꯑꯃꯗꯤ ꯇꯦꯁ ꯇꯧꯒꯗꯧꯔꯤꯕꯁꯤꯡ ꯑꯗꯨꯒꯤ ꯇꯤꯀꯦꯠ ꯀꯛꯐꯝ ꯀꯥꯎꯟꯇꯔ ꯍꯥꯏꯇꯥꯔꯦ, ꯃꯗꯨꯅꯤ ꯔꯤꯝꯁꯀꯤ꯫ ꯁꯤꯁꯨ ꯏꯇꯥꯛ ꯇꯥꯛꯑꯦ꯫ ꯑꯗꯨꯒ ꯍꯧꯖꯤꯛ ꯂꯩꯔꯤꯁꯤꯅ ꯇꯣꯉꯥꯟ ꯇꯣꯉꯥꯟꯕ ꯇꯦꯁ ꯃꯌꯥꯝ ꯑꯃ ꯇꯧꯒꯗꯕ ꯃꯗꯨꯒꯤ ꯃꯐꯝ ꯑꯗꯨꯅꯤ꯫ ꯍꯥꯏꯔꯤꯕ ꯃꯐꯝ ꯑꯁꯤꯗꯁꯨ ꯅꯧꯅ ꯇꯦꯁ ꯇꯧꯅꯕꯒꯤꯗꯃꯛꯇ ꯂꯥꯛꯏꯕꯁꯤꯡꯗꯨꯗꯤ ꯇꯦꯁ ꯇꯧꯕꯒꯤ ꯈꯨꯗꯣꯡꯆꯥꯕꯗꯨ ꯂꯩꯇ꯭ꯔꯦ ꯍꯥꯏꯇꯥꯔꯦ꯫ ꯍꯥꯏꯗꯤ ꯇꯤꯀꯦꯠ ꯀꯥꯎꯟꯇꯔꯁꯨ ꯂꯣꯏꯅ ꯂꯣꯜꯂꯕꯅꯤꯅ꯫ ꯇꯧꯕꯇꯕꯨ ꯏꯟꯄꯦꯁꯦꯟ ꯍꯥꯏꯕꯗꯤ ꯍꯥꯟꯅ ꯃꯐꯝꯁꯤꯗ ꯂꯩꯕ ꯑꯅꯥ ꯂꯥꯌꯦꯡ ꯆꯠꯊꯔꯛꯈꯤꯕꯁꯤꯡꯒꯤꯗꯨꯒꯤ ꯑꯣꯏꯅꯕꯨꯗꯤ ꯈꯨꯗꯣꯡꯆꯥꯕꯗꯨ ꯄꯤꯔꯤ꯫ ꯃꯗꯨꯗꯤ ꯃꯣꯏ ꯆꯦꯔꯣꯟꯗꯁꯨ ꯑꯗꯨꯝ ꯌꯥꯎꯕꯅꯦ꯫ ꯂꯩꯕ ꯍꯥꯟꯅꯗꯒꯤ ꯂꯩꯔꯛꯑꯕꯁꯤꯡꯒꯤꯗꯃꯛꯇꯗꯤ ꯂꯥꯌꯦꯡ ꯆꯠꯊꯕꯅꯤꯅ ꯁꯤꯒꯤ ꯌꯦꯡꯕꯒꯤ ꯊꯕꯛ ꯄꯦꯁꯦꯟ ꯄꯥꯔꯇꯤꯁꯤꯡ ꯑꯗꯨ ꯂꯩꯕꯅꯦ ꯍꯥꯏꯇꯥꯔꯦ꯫ ꯑꯗꯨꯕꯨ ꯅꯧꯅ ꯂꯥꯛꯀꯗꯧꯔꯤꯕꯁꯤꯡ ꯑꯗꯨꯗꯤ ꯂꯣꯏꯅ ꯂꯦꯞꯄꯒꯤ ꯊꯕꯛ ꯑꯗꯨ, ꯈꯣꯡꯖꯪ ꯑꯗꯨ ꯆꯠꯊꯔꯤ꯫ ꯑꯉꯥꯡꯁꯦ ꯂꯤꯂꯣꯡ ꯆꯥꯖꯤꯡꯗꯒꯤ ꯅꯨꯄꯤ ꯑꯃ ꯑꯉꯥꯡ ꯎꯅꯕ ꯃꯇꯝꯗ ꯂꯩꯈꯤꯗꯕꯒꯤ ꯊꯧꯗꯣꯛ ꯂꯩꯔꯦ꯫ ꯃꯗꯨꯒꯤ ꯃꯃꯥꯡꯗ ꯃꯤꯑꯣꯏ ꯈꯔ ꯍꯥꯏꯔꯤꯕ ꯇꯣꯉꯥꯟ ꯇꯣꯉꯥꯟꯕ ꯗꯣꯛꯇꯔꯅ ꯅꯦꯒ꯭ꯂꯤꯖꯦꯟꯁ ꯑꯣꯏꯕꯗꯒꯤꯅꯤ ꯈꯔ ꯍꯥꯏ, ꯑꯃ ꯈꯔ ꯍꯥꯏ, ꯑꯗꯨꯒꯤ ꯃꯤꯁꯤ ꯃꯤꯅꯥ ꯊꯣꯛꯈꯤꯕꯒꯤ ꯊꯧꯗꯣꯛ ꯋꯥꯊꯣꯛ ꯊꯣꯛꯈꯤꯕ ꯀꯌꯥ ꯑꯃꯁꯨ ꯂꯩꯔꯕꯅꯤ꯫ ꯃꯗꯨ ꯐꯣꯡ ꯐꯣꯡ ꯁꯥꯔꯤꯕ ꯍꯥꯏꯇꯥꯔꯒꯗꯤ ꯉꯔꯥꯡꯒꯤ ꯃꯃꯥ ꯑꯃ ꯍꯥꯏꯇꯥꯔꯦ, ꯑꯉꯥꯡ ꯎꯅꯕꯗ ꯃꯃꯥ ꯑꯃ ꯂꯩꯈꯤꯗꯕꯁꯤꯅ ꯃꯔꯝ ꯑꯣꯏꯔꯒ ꯃꯗꯨꯗ ꯗꯣꯛꯇꯔ ꯑꯃ ꯃꯣꯕ ꯊꯣꯛꯂꯛꯄ ꯃꯇꯝꯗ ꯐꯨꯔꯝꯕꯒꯤ ꯊꯧꯗꯣꯛ ꯂꯩꯔꯦ꯫ ꯑꯗꯨꯒ ꯑꯇꯦꯛ ꯑꯀꯥꯏ ꯍꯥꯏꯕꯗꯤ ꯈꯔ ꯊꯨꯒꯥꯏ ꯈꯥꯏꯔꯝꯕꯒꯤ ꯊꯧꯗꯣꯛ ꯈꯔ ꯊꯣꯛꯈꯤꯕ ꯂꯩꯔꯦ꯫ ꯃꯗꯨꯗꯒꯤ ꯃꯗꯨꯒꯤ ꯀꯟꯁꯤꯀ꯭ꯋꯦꯟꯁ ꯍꯥꯏꯒꯗ꯭ꯔꯥ, ꯃꯗꯨꯒꯤ ꯔꯤꯖꯜ ꯑꯃ ꯃꯇꯨꯡ ꯏꯟꯅ ꯍꯧꯖꯤꯛꯁꯤ ꯔꯤꯖꯅꯦꯜ ꯏꯟꯁꯇꯤꯇ꯭ꯌꯨꯠ ꯑꯣꯐ ꯃꯦꯗꯤꯀꯦꯜ ꯁꯥꯏꯟꯁꯦꯁꯀꯤ ꯔꯤꯝꯁꯁꯤꯗ ꯑꯅꯥ ꯂꯥꯌꯦꯡꯕꯒꯤ ꯊꯕꯛꯁꯦ ꯂꯦꯞꯄꯛꯄ꯫ ꯂꯦꯞꯄꯛꯏꯕꯁꯦ ꯍꯥꯟꯅ ꯏꯟꯄꯦꯁꯦꯟ ꯑꯣꯏꯅ, ꯍꯥꯏꯕꯗꯤ ꯂꯥꯌꯦꯡꯉꯒ ꯂꯩꯖꯔꯤꯕꯁꯤꯡꯒꯤꯗꯨꯒꯤꯗꯃꯛꯇꯗꯤ ꯈꯨꯗꯣꯡꯆꯥꯕ ꯑꯗꯨꯝ ꯄꯤꯔꯤ꯫ ꯑꯗꯨꯒ ꯍꯧꯖꯤꯛ ꯅꯧꯅ ꯄꯨꯈꯠꯂꯛꯀꯗꯕ ꯃꯌꯥꯝꯁꯤꯗꯤ ꯂꯦꯞꯈꯤꯕ ꯃꯔꯝꯅ ꯍꯥꯏꯔꯤꯕ ꯃꯤꯑꯣꯏ ꯀꯌꯥ ꯑꯃ ꯑꯊꯥꯞꯄꯗꯒꯤ ꯂꯥꯌꯦꯡꯕ ꯂꯥꯛꯀꯗꯧꯔꯤꯕ, ꯑꯅꯥ ꯂꯥꯌꯦꯡꯕꯒꯤ ꯃꯥꯌꯣꯛꯅꯔꯤꯕ, ꯈꯨꯗꯣꯡꯆꯥꯗꯕ ꯃꯥꯌꯣꯛꯅꯔꯤꯕ ꯃꯌꯥꯝ ꯑꯃ ꯍꯥꯏꯔꯤꯕ ꯃꯐꯝ ꯑꯁꯤꯗ ꯉꯁꯤꯁꯤ ꯂꯥꯛꯄ ꯃꯇꯝꯗ ꯑꯁꯨꯛꯀꯤ ꯃꯇꯤꯛ ꯑꯋꯥꯕ ꯄꯣꯠꯂꯨꯝ ꯑꯃ ꯄꯨꯔꯒ ꯂꯥꯛꯄ ꯍꯥꯏꯇꯥꯔꯦ꯫ ꯃꯔꯝꯗꯤ ꯖꯋꯥꯍꯔꯂꯥꯜ ꯅꯦꯍꯔꯨ ꯏꯟꯁꯇꯤꯇ꯭ꯌꯨꯠ ꯑꯣꯐ ꯃꯦꯗꯤꯀꯦꯜ ꯁꯥꯏꯟꯁꯦꯁ, ꯖꯦꯅꯤꯝꯁꯁꯨ ꯏꯁꯤꯡ ꯊꯨꯝꯈꯤꯕꯗꯨꯅ ꯃꯔꯝ ꯑꯣꯏꯔꯒ ꯂꯥꯌꯦꯡꯕ ꯉꯝꯗꯅ ꯂꯩꯔꯤꯕꯅꯤ꯫ ꯑꯗꯨꯒ ꯈ꯭ꯋꯥꯏꯗꯒꯤ ꯃꯅꯤꯄꯨꯔꯗ ꯑꯆꯧꯕ ꯍꯥꯏꯔꯒꯗꯤ ꯍꯥꯏꯔꯤꯕ ꯔꯤꯝꯁ ꯑꯃꯗꯤ ꯖꯦꯅꯤꯝꯁ ꯍꯣꯁꯄꯤꯇꯥꯜ ꯑꯅꯤꯁꯤꯅ ꯍꯥꯏꯇꯥꯔꯦ꯫ ꯍꯥꯏꯔꯤꯕ ꯑꯅꯤ ꯑꯁꯤ ꯑꯃꯅ ꯁꯦꯟꯇ꯭ꯔꯦꯜ ꯑꯃꯗꯤ ꯁ꯭ꯇꯦꯠꯀꯤ ꯃꯈꯥꯗ ꯔꯟ ꯇꯧꯕ ꯉꯥꯛꯇꯅꯤ꯫ ꯑꯗꯨꯕꯨ ꯄ꯭ꯔꯥꯏꯚꯦꯠ ꯍꯣꯁꯄꯤꯇꯥꯜꯁꯤꯡ ꯑꯁꯤꯗ ꯂꯥꯌꯦꯡꯕ ꯃꯇꯝꯗ ꯁꯦꯟ ꯊꯨꯝꯒꯤ ꯐꯤꯕꯝ ꯑꯋꯥꯕ ꯃꯥꯌꯣꯛꯅꯕꯒꯤ ꯈꯨꯗꯣꯡꯆꯥꯗꯕ ꯀꯌꯥ ꯑꯃꯁꯨ ꯂꯩꯔꯤꯕꯅꯤ꯫ ꯃꯗꯨꯒꯨꯝꯕ ꯄꯦꯁꯦꯟ ꯐꯦꯃꯤꯂꯤꯒꯤꯗꯒꯤ ꯍꯥꯏꯇꯥꯔꯦ, ꯕꯦꯛꯒ꯭ꯔꯥꯎꯟ ꯐꯦꯃꯤꯂꯤ ꯈꯔ ꯅꯦꯝꯖꯕꯁꯤꯡ ꯑꯗꯨꯅ ꯍꯥꯏꯔꯤꯕ ꯏꯟꯁꯇꯤꯇ꯭ꯌꯨꯁꯟꯁꯤꯡ ꯑꯁꯤꯗ ꯆꯠꯂꯒ ꯂꯥꯌꯦꯡꯕꯒꯤ ꯊꯕꯛ ꯑꯗꯨ ꯄꯥꯏꯈꯠꯄꯅꯤ꯫ ꯑꯗꯨꯕꯨ ꯉꯔꯥꯡ ꯊꯣꯛꯈꯤꯕ ꯏꯟꯁꯤꯗꯦꯟ ꯑꯗꯨꯅ ꯃꯔꯝ ꯑꯣꯏꯔꯒ ꯂꯥꯌꯦꯡꯉꯛꯇꯕ ꯑꯁꯤꯅ ꯗꯣꯛꯇꯔ ꯑꯃ ꯐꯨꯔꯝꯕꯒꯤ, ꯍꯣꯁꯄꯤꯇꯥꯜ ꯑꯃ ꯈꯔ ꯊꯨꯒꯥꯏ ꯌꯩꯈꯥꯏꯔꯝꯕꯒꯤ ꯂꯦꯞꯈꯤꯕ ꯑꯁꯤꯅ ꯃꯅꯤꯄꯨꯔꯒꯤ ꯀꯝꯃ꯭ꯌꯨꯅꯤꯇꯤ ꯈꯨꯗꯤꯡꯃꯛꯇ ꯍꯥꯏꯇꯥꯔꯦ, ꯃꯤꯑꯣꯏ ꯂꯥꯛ ꯂꯥꯛꯇ ꯈꯨꯗꯣꯡꯆꯥꯗꯕ ꯑꯋꯥꯕꯗꯨ ꯌꯥꯝꯅ ꯄꯤꯔꯤ ꯍꯥꯏꯇꯥꯔꯦ꯫ ꯑꯗꯨꯅ ꯃꯁꯤꯗ ꯅꯩꯅꯕ ꯌꯥꯔꯤꯕꯗꯤ ꯄ꯭ꯔꯣꯐꯦꯁꯅꯦꯜ ꯍꯖꯥꯔꯠꯄꯨꯗꯤ ꯑꯣꯏꯔꯝꯒꯅꯤ ꯍꯥꯏꯕꯁꯤ ꯃꯌꯥꯝ ꯄꯨꯝꯅꯃꯛꯅ ꯐꯣꯡꯗꯣꯔꯛꯄ ꯋꯥꯐꯝꯅꯤ꯫ ꯃꯈꯣꯏꯒꯤ ꯑꯁꯣꯏꯕ ꯁꯣꯏꯗꯕ ꯍꯥꯏꯕꯗꯨꯅ ꯑꯃ ꯑꯣꯏꯔꯒ ꯃꯈꯣꯏꯗ ꯈꯨꯠ ꯊꯥꯕ ꯍꯥꯏꯕꯁꯤꯁꯨ ꯀꯟꯗꯦꯝ ꯇꯧꯕ ꯑꯃꯗꯤ ꯊꯣꯛꯏ, ꯃꯣꯏꯁꯨ ꯇꯧꯔꯤ꯫ ꯇꯧꯕꯇꯕꯨ ꯃꯤꯑꯣꯏ ꯑꯃ ꯂꯩꯇꯕ ꯑꯁꯤ ꯃꯃꯥꯡꯗ ꯀꯌꯥ ꯑꯃꯁꯨ ꯊꯣꯛꯈ꯭ꯔꯦ꯫ ꯉꯔꯥꯡ ꯂꯩꯇꯕꯗꯨꯒ ꯃꯔꯤ ꯂꯩꯅꯅ ꯗꯣꯛꯇꯔ ꯑꯃ ꯐꯨꯔꯝꯕ, ꯍꯣꯁꯄꯤꯇꯥꯜ ꯈꯔ ꯑꯇꯦꯛ ꯑꯀꯥꯏ ꯊꯣꯛꯄꯁꯤꯒ ꯃꯔꯤ ꯂꯩꯅꯅ ꯄꯨꯡꯂꯦꯞ ꯂꯦꯞꯄꯛꯄ ꯑꯁꯤꯅ ꯑꯩꯈꯣꯏ ꯃꯤꯌꯥꯝꯗ ꯔꯥꯏꯠ ꯇꯨ ꯂꯥꯏꯐ, ꯑꯗꯨꯒ ꯑꯩꯈꯣꯏꯒꯤ ꯐꯟꯗꯥꯃꯦꯟꯇꯦꯜ ꯔꯥꯏꯠꯁ, ꯑꯩꯈꯣꯏꯒꯤ ꯂꯩꯔꯤꯕ ꯍ꯭ꯌꯨꯃꯦꯟ ꯔꯥꯏꯠꯁ ꯃꯌꯥꯝꯁꯦ ꯚꯥꯏꯑꯣꯂꯦꯁꯟ ꯇꯧꯔꯛꯄꯒꯤ ꯃꯑꯣꯡ ꯑꯃ ꯂꯥꯛꯄ ꯇꯥꯔꯒꯗꯤ ꯃꯁꯤꯅ ꯀꯗꯥꯏ ꯐꯥꯎꯕ ꯑꯩꯈꯣꯏꯁꯦ ꯑꯆꯨꯝꯕ ꯃꯥꯏꯀꯩꯗ ꯆꯠꯀꯗꯣꯔꯤꯕꯅꯣ ꯍꯥꯏꯕꯁꯦ ꯑꯆꯧꯕ ꯋꯥꯍꯪ ꯑꯃꯗꯤ ꯑꯣꯏꯔꯤꯕꯅꯤ꯫ ꯆꯨꯝꯕꯨꯗꯤ ꯆꯨꯝꯃꯤ, ꯗꯣꯛꯇꯔꯁꯤꯡꯒꯤ ꯔꯥꯏꯠꯇ ꯑꯩꯈꯣꯏꯒꯤ ꯈꯔ ꯌꯩꯈꯥꯏ ꯊꯤꯡꯒꯥꯏꯕ ꯄꯤꯔꯛꯄ ꯇꯥꯔꯒꯗꯤ ꯃꯗꯨꯁꯨ ꯈꯨꯗꯣꯡꯆꯥꯗꯕꯕꯨꯗꯤ ꯂꯩ꯫ ꯇꯧꯕꯇꯕꯨ ꯃꯗꯨ ꯄꯨꯝꯅꯃꯛ ꯅꯥꯀꯟ ꯑꯅꯤꯒꯤ ꯃꯔꯛꯇ ꯌꯥꯁꯤꯟꯅꯕ, ꯌꯥꯁꯟꯅꯅꯕ ꯊꯕꯛꯁꯦ ꯄꯥꯏꯈꯠꯄꯁꯦ ꯃꯊꯧ ꯇꯥꯗꯕ꯭ꯔꯥ ꯍꯥꯏꯕꯅꯤ꯫ ꯈ꯭ꯋꯥꯏꯗꯒꯤ ꯍꯦꯟꯅ ꯉꯛꯂꯤꯕꯗꯤ ꯍꯥꯏꯔꯤꯕ ꯏꯟꯁꯇꯤꯇ꯭ꯌꯨꯁꯟꯁꯤꯡ ꯑꯁꯤꯈꯛ ꯅꯠꯇꯅ ꯔꯤꯂꯦꯇꯦꯗ ꯗꯤꯄꯥꯔꯠꯃꯦꯟ ꯍꯥꯏꯇꯥꯔꯦ, ꯑꯣꯊꯣꯔꯤꯇꯤꯁꯤꯡ, ꯗꯥꯏꯔꯦꯛꯇꯔ ꯂꯩꯔꯤ, ꯃꯦꯗꯤꯀꯦꯜ ꯁꯨꯄꯔꯤꯟꯇꯦꯟꯗꯦꯟꯠ ꯂꯩꯔꯤ, ꯃꯣꯏꯒꯤ ꯃꯥꯏꯀꯩꯗꯕꯨꯗꯤ ꯌꯥꯝ ꯀꯟꯅ ꯍꯣꯠꯅꯔꯝꯒꯅꯤ꯫ ꯑꯗꯨꯕꯨ ꯉꯔꯥꯡ ꯏꯟꯁꯤꯗꯦꯟ ꯊꯣꯛꯇ꯭ꯔꯤꯉꯩ ꯃꯃꯥꯡꯗ ꯑꯇꯣꯞ ꯑꯇꯣꯞꯄ ꯃꯌꯥꯝ ꯊꯣꯛꯈꯤꯕ ꯂꯩꯔꯦ꯫ ꯃꯗꯨꯗꯩꯗ ꯆꯞ ꯆꯥꯕ ꯄ꯭ꯔꯣꯄꯔ ꯏꯟꯚꯦꯁꯇꯤꯒꯦꯁꯟ ꯍꯥꯏꯒꯗ꯭ꯔꯥ, ꯏꯟꯀ꯭ꯋꯥꯔꯤ ꯍꯥꯏꯒꯗ꯭ꯔꯥ, ꯃꯗꯨ ꯇꯧꯗꯕꯒꯤ ꯃꯃꯤ ꯇꯥꯕ꯭ꯔꯥ? ꯇꯧꯔꯒꯅ ꯃꯗꯨꯒꯤ ꯔꯤꯖꯟꯁꯦ ꯀꯔꯤꯅꯣ ꯍꯥꯏꯕꯁꯦ ꯃꯌꯥꯝꯗ ꯈꯪꯍꯟꯗꯕ꯭ꯔꯥ? ꯃꯁꯤ ꯅꯩꯅꯕ ꯌꯥꯔꯤꯕꯗꯤ ꯍꯣꯁꯄꯤꯇꯥꯜꯗ ꯃꯤ ꯂꯣꯏ ꯁꯤꯒꯅꯤ, ꯃꯤꯗꯤ ꯑꯗꯨꯝ ꯄꯨꯈꯠꯂꯛꯄꯗ ꯑꯁꯤꯕ ꯌꯥꯎꯅꯤ, ꯑꯍꯤꯡꯕ ꯌꯥꯎꯅꯤ, ꯐꯖꯅ ꯂꯥꯌꯦꯡꯈꯤꯕ ꯌꯥꯎꯅꯤ ꯍꯥꯏꯇꯥꯔꯦ꯫ ꯑꯗꯨꯕꯨ ꯑꯁꯤꯕ ꯈꯨꯗꯤꯡꯃꯛ ꯗꯣꯛꯇꯔꯗ ꯇꯥꯏꯅꯒꯅꯤ ꯍꯥꯏꯕꯗꯨꯁꯨ ꯂꯩꯇꯦ꯫ ꯑꯗꯨꯒ ꯁꯤꯔꯤꯕ ꯈꯨꯗꯤꯡꯃꯛ ꯗꯣꯛꯇꯔꯅ ꯅꯦꯒ꯭ꯂꯤꯖꯦꯟꯁ ꯆꯥꯔꯛꯄ ꯇꯥꯔꯒꯗꯤ ꯃꯗꯨꯒꯤ ꯃꯅꯨꯡꯗ ꯑꯁꯣꯏꯕ ꯈꯔ ꯂꯩꯕꯗꯒꯤ ꯍꯥꯏꯔꯤꯕ ꯏꯔꯥꯡꯁꯦ ꯂꯥꯛꯄꯅꯤ ꯍꯥꯏꯕꯁꯤꯁꯨ ꯑꯣꯏꯔꯛꯂꯤꯕ ꯐꯤꯕꯝ ꯑꯁꯤꯅ ꯌꯥꯝ ꯆꯥꯎꯅ ꯃꯃꯤ ꯑꯃ ꯑꯩꯈꯣꯏꯗ ꯇꯥꯔꯤ ꯍꯥꯏꯇꯥꯔꯦ꯫ ꯑꯗꯨꯅ ꯃꯁꯤ ꯄꯨꯝꯅꯃꯛꯁꯤ ꯑꯩꯈꯣꯏ ꯈꯨꯗꯤꯡꯃꯛꯅ ꯈꯪꯕ ꯇꯉꯥꯏ ꯐꯗꯦ꯫ ꯃꯗꯨꯗꯩꯗ ꯂꯩꯔꯤꯕ ꯗꯤꯄꯥꯔꯠꯃꯦꯟꯁꯤꯡꯁꯤꯅ ꯁꯨꯝ ꯌꯦꯡꯗꯨꯅ ꯂꯩꯔꯒꯗꯤ ꯉꯔꯥꯡ ꯊꯣꯛꯈꯤꯕ ꯏꯟꯁꯤꯗꯦꯟ ꯑꯁꯤꯗꯒꯤ ꯍꯦꯟꯅ ꯁꯥꯊꯤꯕ ꯑꯃ ꯊꯣꯛꯂꯛꯑꯒꯗꯤ, ꯏꯟꯁꯤꯗꯦꯟ ꯊꯣꯛꯑ ꯊꯣꯛꯑꯒ ꯑꯩꯈꯣꯏꯁꯦ ꯍꯣꯁꯄꯤꯇꯥꯜ ꯂꯦꯞꯇꯧꯔꯤꯕ꯭ꯔꯥ, ꯅꯠꯇ꯭ꯔꯒꯅ ꯍꯣꯁꯄꯤꯇꯥꯜ ꯊꯨꯒꯥꯏꯗꯧꯔꯤꯕ꯭ꯔꯥ ꯍꯥꯏꯕꯁꯦ ꯃꯁꯤ ꯃꯤꯌꯥꯝꯗ, ꯗꯣꯛꯇꯔꯁꯤꯡꯗ ꯌꯥꯝꯅ ꯍꯦꯗꯦꯛ ꯑꯣꯏꯕ ꯑꯃ ꯑꯣꯏꯍꯜꯂꯦ ꯍꯥꯏꯇꯥꯔꯦ꯫ ꯃꯁꯤ ꯄꯨꯝꯅꯃꯛꯀꯤ ꯑꯣꯊꯣꯔꯤꯇꯤꯗꯨꯗꯤ ꯀꯅꯥ, ꯑꯣꯊꯣꯔꯤꯇꯤꯁꯦ ꯀꯅꯥꯅꯣ ꯍꯥꯏꯕꯁꯤꯅ ꯑꯩꯈꯣꯏꯅ ꯊꯤꯔꯛꯀꯗꯧꯔꯤꯁꯦ꯫ ꯃꯁꯤꯗ ꯑꯩꯈꯣꯏꯅ ꯀꯣꯏꯁꯟ ꯇꯧꯕ ꯃꯊꯧ ꯇꯥꯏ, ꯃꯤꯌꯥꯝ ꯄꯨꯝꯅꯃꯛꯅ ꯈꯪꯕ ꯃꯊꯧ ꯇꯥꯏ, ꯍꯣꯁꯄꯤꯇꯥꯜꯒꯤ ꯃꯦꯗꯤꯀꯦꯜ ꯁ꯭ꯇꯥꯐꯁꯤꯡꯅ ꯈꯪꯕ ꯃꯊꯧ ꯇꯥꯏ ꯍꯥꯏꯇꯥꯔꯦ꯫ ꯑꯗꯨꯅ ꯃꯨꯛꯅꯕ ꯃꯇꯝꯗ ꯃꯅꯤꯄꯨꯔꯗ ꯂꯩꯔꯤꯕ ꯂꯥꯈ 30ꯒ 35 ꯔꯣꯝꯁꯤꯗ ꯀꯝꯃ꯭ꯌꯨꯅꯤꯇꯤ ꯈꯨꯗꯤꯡꯃꯛꯇ ꯑꯋꯥꯕ ꯄꯤꯔꯛ ꯇꯥꯔꯒꯗꯤ ꯃꯗꯨꯒꯤ ꯃꯈꯣꯏꯒꯤ ꯔꯥꯏꯠꯇꯨ ꯂꯣꯏꯅ ꯃꯥꯡꯍꯜꯂꯛꯑꯒꯗꯤ ꯑꯆꯧꯕ ꯀꯣꯏꯁꯟ ꯍꯥꯏꯇꯥꯔꯦ꯫ ꯔꯤꯖꯅꯦꯜ ꯏꯟꯁꯇꯤꯇ꯭ꯌꯨꯠ ꯑꯣꯐ ꯃꯦꯗꯤꯀꯦꯜ ꯁꯥꯏꯟꯁꯦꯁ ꯑꯁꯤ ꯑꯦꯝꯁꯀꯤ ꯊꯥꯛꯇ ꯄꯨꯈꯠꯀꯅꯤ ꯍꯥꯏꯕ ꯋꯥꯐꯝ ꯂꯩꯔꯤꯕꯅꯤ꯫ ꯑꯗꯨꯒ ꯇꯣꯉꯥꯟ ꯇꯣꯉꯥꯟꯕ ꯅꯣꯔꯠ ꯏꯁꯀꯤ ꯑꯣꯏꯅꯁꯨ ꯌꯥꯝꯅ ꯃꯃꯤꯡ ꯆꯠꯄ ꯏꯟꯁꯇꯤꯇ꯭ꯌꯨꯁꯟ ꯑꯃ ꯑꯣꯏꯔꯤꯕꯅꯤ ꯍꯥꯏꯇꯥꯔꯦ꯫ ꯍꯥꯏꯔꯤꯕ ꯏꯟꯁꯇꯤꯇ꯭ꯌꯨꯁꯟ ꯑꯁꯤꯗ ꯂꯦꯞꯄ ꯂꯩꯇꯅ ꯍꯟꯗꯛ ꯑꯃ ꯊꯣꯛꯂꯛꯏꯕꯁꯤꯅ ꯃꯔꯝ ꯑꯣꯏꯔꯒ ꯃꯁꯤꯒꯤ ꯃꯤꯡꯆꯠ ꯀꯌꯥꯝ ꯂꯩꯈꯥ ꯇꯥꯔꯝꯃꯒꯗꯒꯦ ꯍꯥꯏꯕꯁꯦ, ꯑꯆꯧꯕ ꯀꯥꯂꯤ ꯑꯃ ꯍꯥꯏꯇꯥꯔꯦ, ꯃꯗꯨ ꯇꯩꯁꯜꯂꯤꯕꯒꯦ ꯍꯥꯏꯕꯁꯦ ꯑꯩꯈꯣꯏ ꯄꯨꯝꯅꯃꯛꯅ ꯈꯪꯕ ꯃꯊꯧ ꯇꯥꯏ꯫ ꯑꯗꯨꯅ ꯅꯥꯀꯟ ꯑꯅꯤꯒꯤ ꯃꯔꯛꯇ ꯑꯊꯨꯕꯗ ꯌꯥꯁꯤꯟꯅꯕ ꯑꯃ ꯄꯨꯔꯛꯑꯒ ꯍꯥꯏꯔꯤꯕ ꯃꯤꯌꯥꯝꯒꯤꯗꯃꯛꯇ ꯌꯥꯏꯐꯅꯕ ꯊꯕꯛ ꯄꯥꯏꯈꯠꯄ ꯃꯊꯧ ꯇꯥꯏ꯫ ꯃꯤ ꯑꯃ ꯑꯅꯤꯒꯤ ꯌꯦꯡꯉꯒ ꯊꯕꯛ ꯄꯥꯏꯈꯠꯄ ꯅꯠꯇꯕ, ꯃꯅꯤꯄꯨꯔ ꯃꯤꯌꯥꯝ ꯄꯨꯝꯅꯃꯛꯀꯤ ꯌꯦꯡꯉꯒ ꯊꯕꯛ ꯄꯥꯏꯈꯠꯇ ꯇꯥꯔꯒꯗꯤ ꯃꯗꯨꯅ ꯍꯦꯟꯅ ꯈꯨꯗꯣꯡꯆꯥꯗꯕ ꯃꯥꯌꯣꯛꯅꯔꯛꯀꯅꯤ꯫ ꯉꯁꯤ ꯊꯕꯛ ꯂꯦꯞꯄꯦ, ꯃꯣꯏꯒꯤ ꯑꯦꯖꯤꯇꯦꯁꯟ ꯍꯥꯏꯇꯥꯔꯦ, ꯃꯗꯨ ꯌꯥꯝ ꯐꯔꯦ, ꯇꯧꯖꯔꯁꯅꯨ꯫ ꯑꯇꯣꯞꯄ ꯏꯃꯥꯔꯖꯦꯟꯁꯤ ꯑꯣꯏꯕ ꯑꯃ ꯍꯧꯖꯤꯛ ꯖꯦꯅꯤꯝꯁꯁꯨ ꯊꯤꯡꯉꯤ, ꯂꯩꯇ ꯂꯥꯏꯔꯕ ꯑꯃ ꯑꯅꯥ ꯄꯨꯈꯠꯂꯦ, ꯂꯥꯌꯦꯡꯕ ꯂꯥꯛꯑꯦ, ꯗꯣꯛꯇꯔ ꯊꯕꯛ ꯁꯥꯔꯚꯤꯁ ꯇꯧꯗ꯭ꯔꯦ, ꯏꯟ ꯄꯦꯁꯦꯟ ꯅꯠꯇꯅ ꯑꯇꯣꯞꯄ ꯂꯧꯗ꯭ꯔꯦ, ꯑꯅꯧꯕ ꯂꯥꯛꯄꯗ ꯑꯃꯨꯛ ꯁꯤꯔꯦꯅ ꯏꯔꯥꯡ ꯍꯧꯔꯛ ꯇꯥꯔꯒꯗꯤ ꯑꯗꯨꯗꯤ ꯃꯈꯥ ꯇꯥꯅ ꯑꯗꯨꯝ ꯂꯦꯞꯇꯧꯔꯤꯕ꯭ꯔꯥ ꯍꯥꯏꯕ ꯀꯣꯏꯁꯟꯁꯦ ꯌꯥꯝ ꯆꯥꯎꯅ ꯊꯣꯛꯄ꯫ ꯑꯗꯨꯅ ꯃꯁꯤ ꯄꯨꯝꯅꯃꯛꯀꯤ ꯑꯁꯣꯏꯕꯗꯤ ꯑꯣꯊꯣꯔꯤꯇꯤ, ꯍꯥꯌꯔ ꯑꯣꯊꯣꯔꯤꯇꯤꯒꯤ ꯁꯣꯏꯔꯛꯄꯗꯒꯤꯅꯤ꯫ ꯗꯣꯛꯇꯔ ꯅꯦꯒ꯭ꯂꯤꯖꯦꯟꯁ ꯑꯣꯏ ꯍꯥꯏꯕ ꯋꯥꯐꯝꯗꯨꯁꯨ ꯏꯟꯀ꯭ꯋꯥꯔꯤ ꯇꯧꯒꯗꯕꯅꯤ꯫ ꯑꯗꯨꯒ ꯀꯅꯥꯅ ꯂꯥꯜꯂꯤꯅꯣ, ꯀꯅꯥꯅ ꯆꯨꯝꯃꯤꯅꯣ ꯍꯥꯏꯕꯗꯨꯁꯨ ꯑꯁꯦꯡꯕꯗꯣ ꯈꯪꯗꯣꯛꯑꯒꯗꯤ ꯗꯣꯛꯇꯔꯅ ꯂꯥꯜꯂꯝꯃꯦ, ꯗꯣꯛꯇꯔꯗꯨꯒꯤ ꯃꯊꯛꯇ ꯑꯦꯛꯁꯟ ꯂꯧ ꯇꯥꯔꯦ꯫ ꯑꯣꯔ ꯍꯣꯁꯄꯤꯇꯥꯜ, ꯄꯦꯁꯦꯟꯗꯨꯒꯤ ꯐꯦꯃꯤꯂꯤꯗꯒꯤ ꯉꯥꯛꯇꯪ ꯅꯨꯡꯉꯥꯏꯇꯕꯒꯤ ꯐꯣꯡꯗꯣꯛꯄ ꯑꯣꯏꯔꯦ, ꯃꯗꯩꯗ ꯀꯔꯤ ꯇꯧꯕ ꯌꯥꯏ ꯍꯥꯏꯕꯗꯨ ꯂꯣꯏꯅ ꯈꯪꯅꯒꯗꯕ ꯉꯥꯛꯇꯅꯤ ꯍꯥꯏꯇꯥꯔꯦ꯫ ꯊꯤꯒꯠꯇ꯭ꯔꯒꯗꯤ ꯈꯪꯉꯣꯏ, ꯌꯦꯡꯁꯤꯟꯗ꯭ꯔꯒꯗꯤ ꯈꯪꯉꯣꯏ ꯍꯥꯏꯇꯥꯔꯦ꯫ ꯌꯦꯡꯁꯤꯟꯗꯅ ꯁꯨꯃꯥꯏꯅ ꯁꯨꯝ ꯑꯩꯈꯣꯏ ꯃꯁꯦꯟ ꯍꯣꯁꯄꯤꯇꯥꯜꯒꯤ ꯑꯣꯊꯣꯔꯤꯇꯤꯅ ꯌꯦꯡꯁꯤꯟꯗ꯭ꯔꯒ, ꯍꯥꯌꯔ ꯗꯤꯄꯥꯔꯠꯃꯦꯟꯅ ꯌꯦꯡꯁꯤꯟꯗ꯭ꯔꯒ, ꯍꯥꯌꯔ ꯑꯣꯊꯣꯔꯤꯇꯤꯅ ꯌꯦꯡꯁꯤꯟꯗ꯭ꯔꯒ, ꯗꯥꯛꯇꯔꯒ ꯅꯔꯁꯀ ꯄꯦꯁꯦꯟꯒ ꯑꯗꯒꯤꯗꯤ ꯃꯤꯌꯥꯝꯒ ꯚꯔꯁꯦꯁ ꯑꯣꯏꯔꯒ ꯈꯠꯅꯗꯅ ꯂꯩꯌꯦꯅ ꯇꯥꯔꯒꯗꯤ ꯃꯗꯨꯒꯤ ꯃꯥꯡꯖꯕ ꯑꯆꯧꯕꯁꯦ ꯀꯅꯥꯅꯣ ꯍꯥꯏꯕꯁꯦ ꯑꯩꯈꯣꯏ ꯈꯨꯗꯤꯡꯃꯛꯅ ꯈꯪꯃꯤꯟꯅꯕ ꯃꯊꯧ ꯇꯥꯔꯦ ꯍꯥꯏꯕ ꯋꯥꯐꯝꯁꯦ ꯊꯝꯖꯕ ꯂꯣꯏꯅꯅ ꯍꯧꯖꯤꯛ ꯐꯥꯎꯒꯤ ꯑꯣꯏꯅꯗꯤ ꯔꯤꯖꯅꯦꯜ ꯏꯟꯁꯇꯤꯇ꯭ꯌꯨꯠ ꯑꯣꯐ ꯃꯦꯗꯤꯀꯦꯜ sciences, ꯔꯤꯝꯁꯁꯤ ꯃꯊꯧ ꯄꯥꯡꯊꯣꯛꯇꯅ ꯏꯟꯄꯦꯁꯦꯟ ꯅꯠꯇꯅ ꯑꯇꯣꯞꯄ ꯑꯅꯧꯕ ꯄꯨꯈꯠꯂꯛꯄ ꯈꯨꯗꯤꯡꯃꯛ ꯂꯥꯌꯦꯡꯗꯅ ꯂꯩꯔꯤ ꯍꯥꯏꯕ ꯋꯥꯐꯝꯁꯦ ꯊꯝꯖꯕ ꯂꯣꯏꯅꯅ ꯃꯈꯥ ꯇꯥꯅ ꯍꯥꯏꯔꯤꯕ ꯀꯔꯤ ꯗꯤꯕꯦꯂꯞꯃꯦꯟ ꯂꯥꯛꯄꯒꯦ ꯋꯥꯔꯤ ꯁꯥꯟꯅꯔꯒ ꯁꯣꯂꯨꯁꯟ ꯑꯃ ꯄꯨꯔꯛꯀꯗ꯭ꯔꯥ ꯍꯥꯏꯕꯗꯨꯁꯨ ꯑꯩꯈꯣꯏ ꯄꯨꯟꯅ ꯌꯦꯡꯃꯤꯟꯅꯁꯤ꯫ ꯑꯊꯨꯕꯗ ꯁꯣꯂꯨꯁꯟ ꯄꯨꯔꯛꯑꯒ ꯃꯤꯌꯥꯝꯒꯤ ꯁꯦꯕꯥꯁꯤ ꯍꯥꯟꯅꯗꯧꯅ ꯇꯧꯕ ꯃꯊꯧ ꯇꯥꯏ꯫ ꯑꯩꯈꯣꯏꯒꯤ ꯏꯊꯤꯛꯁ ꯑꯁꯤ ꯑꯩꯈꯣꯏ ꯄꯨꯝꯅꯃꯛꯅ ꯉꯥꯛꯅ ꯆꯠꯄ ꯃꯊꯧ ꯇꯥꯏ꯫ ꯑꯩꯉꯣꯟꯗ ꯑꯦꯄ꯭ꯔꯤꯁꯤꯌꯦꯁꯟ ꯇꯧꯗꯦꯅ ꯑꯩꯒꯤ ꯊꯕꯛꯇꯣ ꯃꯗꯨꯗꯩꯗ ꯅꯦꯒ꯭ꯂꯤꯖꯦꯟꯁ ꯇꯧꯔꯛꯑꯒꯗꯤ ꯃꯗꯨ ꯀꯔꯤꯅꯣ? ꯑꯩꯈꯣꯏꯅ ꯇꯧꯔꯤꯕꯁꯤ ꯑꯦꯋꯥꯔꯗꯀꯤ ꯅꯠꯇ꯭ꯔꯒꯅ ꯑꯩꯈꯣꯏꯒꯤ ꯃꯌꯥꯝꯅ ꯑꯦꯄ꯭ꯔꯤꯁꯤꯌꯦꯁꯟꯗꯨ ꯄꯤꯒꯗꯕꯅꯤ ꯈꯛ ꯍꯥꯏꯕꯒꯤ ꯃꯗꯨꯗ ꯗ꯭ꯌꯨꯇꯤ ꯇꯧꯔꯛ ꯇꯥꯔꯒꯗꯤ ꯃꯗꯨꯒꯤꯁꯨ ꯆꯥꯎꯅ ꯃꯗꯨ ꯃꯤꯌꯥꯝꯒ ꯏꯟꯁꯇꯤꯇ꯭ꯌꯨꯁꯟ ꯑꯁꯤꯒ ꯃꯔꯤꯁꯦ ꯂꯥꯞꯊꯣꯛꯅꯔꯛꯄ ꯇꯥꯕꯅꯤ꯫ ꯃꯔꯤ ꯂꯥꯞꯊꯣꯔꯛꯇꯅꯕ ꯍꯣꯠꯅꯕ ꯃꯇꯝꯗ ꯑꯩꯈꯣꯏ ꯑꯈꯥꯡ ꯀꯟꯕ ꯃꯊꯧ ꯇꯥꯏ꯫ ꯄ꯭ꯔꯣꯐꯦꯁꯅꯦꯜ ꯍꯖꯥꯔꯗꯨꯗꯤ ꯂꯩꯔꯤꯕ ꯗꯤꯄꯥꯔꯠꯃꯦꯟ ꯃꯌꯥꯝ ꯂꯩꯔꯤ, ꯑꯗꯒꯤꯗꯤ ꯃꯥꯒꯤ ꯃꯥꯒꯤ ꯁꯤꯟꯐꯝ ꯄ꯭ꯔꯣꯐꯦꯁꯅꯦꯜ ꯃꯌꯥꯝ ꯂꯩꯔꯤ, ꯃꯗꯨ ꯄ꯭ꯔꯣꯐꯦꯁꯅꯦꯜ ꯍꯖꯥꯔꯗꯤ ꯊꯣꯛꯀꯅꯤ꯫ ꯄꯥꯎꯃꯤ ꯑꯩꯈꯣꯏꯗꯃꯛꯇ ꯈꯨꯠ ꯊꯥꯔꯛꯏꯅꯤ, ꯐꯨꯔꯛꯏꯅꯤ꯫ ꯃꯁꯤ ꯌꯥꯁꯟꯅꯅꯕ ꯑꯊꯨꯕꯗ ꯍꯣꯠꯅꯁꯤ ꯍꯥꯏꯕ ꯋꯥꯐꯝꯁꯦ ꯊꯝꯖꯕ ꯂꯣꯏꯅꯅ ꯍꯤꯔꯝ ꯑꯁꯤꯒꯤ ꯃꯇꯥꯡꯗ ꯄꯥꯎꯗꯝꯖꯔꯤꯕ ꯅꯥꯎꯔꯦꯝ ꯇꯅꯨꯔꯟꯖꯟ, ꯏꯆꯦꯜ ꯅ꯭ꯌꯨꯁ ꯅꯦꯠꯋꯥꯔꯛ, ꯔꯤꯖꯅꯦꯜ ꯏꯟꯁꯇꯤꯇ꯭ꯌꯨꯠ ꯑꯣꯐ ꯃꯦꯗꯤꯀꯦꯜ sciences, RIMS.